ꯎꯄꯥꯏ ꯃꯌꯥꯝ ꯇꯧꯕ ꯉꯝꯗꯕ꯫ ꯆꯦꯡ ꯆꯥꯛ, ꯑꯩꯅ ꯉꯁꯤ ꯀꯔꯤ ꯋꯥ ꯆꯔꯥ ꯍꯦꯜꯂꯦ, ꯆꯦꯡ ꯃꯔꯨ ꯑꯃꯅꯤ ꯑꯃꯅꯤ ꯀꯥꯏ ꯈꯥꯏꯅꯔꯒ ꯍꯦꯛ ꯄꯤꯕ꯫ ꯑꯗꯒꯤ ꯍꯤ ꯂꯩꯇ꯭ꯔꯦ, ꯎ ꯋꯥꯏꯔ ꯍꯦꯛ ꯄꯤꯕ꯫ ꯈꯜꯂꯨꯕꯗ ꯋꯥꯈꯜ ꯌꯥꯝ ꯅꯨꯡꯉꯥꯏꯇꯦ꯫ ꯃꯤꯑꯣꯏꯕ ꯁꯤ ꯑꯣꯏꯔꯦꯀꯣ ꯋꯥꯕꯁꯦ ꯈꯜꯂꯨꯕꯗ ꯏꯆꯦ꯫ ꯑꯗꯨ ꯃꯥꯅ ꯁꯤꯔꯣ, ꯀꯩ ꯃꯔꯥꯏꯕꯛ ꯊꯤꯅ ꯁꯤꯔꯝꯃꯗꯤ ꯏꯃꯨꯡꯁꯦ ꯀꯔꯤ ꯑꯣꯏ ꯈꯜꯂꯨꯕꯗꯀꯣ, ꯃꯤ ꯂꯩꯕꯥꯛ ꯈꯔ ꯇꯧꯋꯤ, ꯆꯦꯛ ꯈꯔ ꯍꯣꯡꯕ ꯌꯥꯎꯔꯨ꯫ ꯀꯪꯐꯥꯟ ꯍꯤꯗꯥꯛ ꯑꯗꯩ ꯃꯤꯒꯤ ꯄꯨꯛ ꯐꯨꯡ ꯈꯔ ꯁꯦꯡꯕ ꯌꯥꯎꯔꯨ꯫ ꯁꯨꯃꯥꯏꯅ ꯇꯧ ꯇꯧꯗ ꯌꯥꯝ ꯍꯤꯡꯕꯅꯦ꯫ ꯑꯣꯟꯊꯣꯛꯅ ꯋꯥꯅ ꯍꯤꯡꯈ꯭ꯔꯖꯥꯠꯅꯤ ꯃꯥꯏ ꯂꯥꯏꯐꯁꯦ꯫ ꯍꯤꯁꯤꯃ ꯀꯝꯄꯜꯁꯔꯤ ꯀꯪꯐꯥꯜꯗ ꯁꯥꯏꯀꯜ ꯌꯨꯝ ꯑꯃꯗ ꯁꯥꯏꯀꯜ ꯑꯃ ꯃꯇꯝ ꯑꯃ ꯂꯩꯔꯝꯃꯤꯗꯅ꯫ ꯍꯣꯏ꯫ ꯑꯗꯨꯒꯤ ꯑꯗꯨꯃ ꯌꯥꯎꯗ꯭ꯔꯒꯗꯤ ꯀꯔꯤ ꯁꯨꯅꯤ? ꯀꯗꯥꯏꯗꯒꯤ ꯉꯥ ꯐꯥꯒꯅꯤ? ꯍꯤ ꯑꯃ ꯐꯥꯎꯕ ꯂꯩꯕ ꯑꯃꯐꯥꯎ ꯂꯩꯕ ꯉꯝꯗ꯭ꯔꯕꯅꯦ꯫ ꯑꯗ ꯋꯥꯅ ꯍꯤꯡꯉꯕꯗꯣ ꯁꯤ ꯑꯇꯣꯝꯕꯅꯤ꯫ ꯑꯁꯤ ꯑꯦꯕ ꯃꯌꯦꯛꯄꯨ ꯈꯪꯗꯅ ꯁ꯭ꯀꯨꯜꯗ ꯇꯝꯗ꯭ꯔꯕꯅꯦ꯫ ꯀꯩ ꯃꯤꯡ ꯀꯧꯒꯦ? ꯍꯥ? ꯄꯔꯤ ꯀꯧ꯫ ꯄꯔꯤ ꯀꯧꯋꯦ꯫ ꯑꯩꯈꯣꯏ ꯑꯃꯨꯛ ꯈꯟꯅꯔꯦ, ꯏꯝꯐꯥꯜꯗ ꯊꯝꯈ꯭ꯔꯁꯤꯔꯥ? ꯑꯉꯥꯡꯁꯦ ꯏꯆꯥ ꯅꯨꯡꯁꯤꯔꯁꯨ ꯏꯝꯐꯥꯜꯗ ꯊꯝꯈ꯭ꯔꯁꯤꯔꯥ ꯈꯟꯅꯔꯦ꯫ ꯏꯝꯐꯥꯜꯂꯣꯝꯗ ꯊꯝꯃꯒ ꯃꯥꯏ ꯄꯨꯟꯁꯤꯁꯦ, ꯂꯥꯏꯐꯁꯦ ꯈꯤꯇꯪ ꯐꯒꯠꯅꯒꯗ꯭ꯔꯥ ꯍꯥꯏꯅ ꯈꯟꯕꯅꯤ꯫ ꯅꯍꯥꯟꯁꯨ ꯈꯟꯅꯔꯦ, ꯑꯁꯤꯝꯇꯪꯗꯤ ꯃꯃꯤꯡ ꯃꯈꯣꯡ ꯑꯣꯏꯅ ꯏꯝꯐꯥꯜꯂꯣꯝꯗ ꯊꯝꯈ꯭ꯔꯁꯤꯔꯅꯦ꯫ ꯏꯅꯥꯎꯁꯤꯡꯁꯨ ꯑꯗꯨꯅ ꯐꯒꯗꯧ ꯃꯥꯜꯂꯦꯅ ꯈꯟꯅꯩ꯫ ꯍꯧꯖꯤꯛꯀꯥꯟ ꯂꯥꯏꯔꯤꯛ ꯂꯥꯏꯁꯨ ꯍꯩꯇ꯭ꯔꯒꯗꯤ ꯃꯤ ꯑꯣꯏ, ꯃꯤꯔꯛ ꯇꯤꯟꯕ ꯌꯥꯗꯦꯅ꯫ ꯃꯃꯤꯡ ꯃꯈꯣꯡꯗ ꯑꯣꯏꯖꯅꯕ ꯍꯥꯏꯗꯅ ꯑꯗꯨꯃꯥꯏꯅ ꯊꯝꯃꯁꯤꯔ ꯏꯅꯥꯎꯁꯦ ꯍꯥꯏꯅ ꯈꯟꯅꯕꯗ, ꯍꯣꯏ, ꯇꯥꯆꯧ, ꯑꯗꯨꯅꯕꯨ ꯐꯒꯗ꯭ꯔꯥ ꯍꯥꯏꯅ ꯈꯟꯅꯩ꯫ ꯑꯗ ꯍꯤꯡꯉꯤꯕ ꯄꯨꯟꯁꯤ ꯌꯦꯡꯉꯨ, ꯐꯃꯨꯡ ꯑꯃ ꯀꯥꯡꯊꯣꯟ ꯑꯃ ꯊꯥꯗꯅ ꯍꯤꯞꯄ ꯐꯪꯗꯅ ꯂꯩꯄꯥꯛꯁꯤꯗ ꯃꯣꯝꯄꯥꯛ ꯈꯔ ꯇꯧꯔ ꯐꯤ ꯈꯔ ꯊꯥꯔꯒ ꯄꯨꯟꯁꯤꯁꯤ ꯂꯦꯜꯂꯦ, ꯇꯨꯝꯕ ꯐꯪꯉꯛꯄ ꯂꯩꯄꯥꯛꯇ ꯇꯨꯝꯕ ꯂꯦꯜꯂꯦ꯫ ꯑꯗꯨꯅ ꯏꯅꯥꯎꯅꯨꯄꯥꯒꯤ ꯃꯆꯥꯅꯤ꯫ ꯑꯩꯈꯣꯏꯅꯁꯨ ꯃꯌꯥꯝ ꯃꯇꯦꯡ ꯄꯥꯡꯕ ꯉꯝꯗꯕꯅꯤ, ꯂꯩꯇꯕꯅꯤꯅ, ꯃꯥꯒꯤ ꯄꯨꯟꯁꯤꯁꯤ ꯃꯌꯥꯝꯒꯤ ꯃꯐꯝꯗ ꯑꯉꯝꯕ ꯈꯔꯗꯪ ꯃꯇꯦꯡ ꯄꯥꯡꯕꯤꯔꯒ ꯏꯆꯥꯁꯤꯁꯨ ꯂꯥꯏꯔꯤꯛ ꯇꯝꯕ ꯉꯝꯅꯕ ꯑꯩ ꯃꯌꯥꯝ ꯃꯐꯝꯗ ꯍꯥꯏꯖꯔꯤ꯫ ꯃꯥꯅ ꯁꯨꯔꯒ ꯆꯥꯕꯅꯤ꯫ ꯂꯣꯛꯇꯥꯛ ꯍꯥꯏꯁꯦ ꯏꯁꯤꯡꯅ ꯀꯣꯏꯁꯤꯟꯕ, ꯀꯔꯥꯡ ꯍꯥꯏꯁꯦ ꯏꯁꯤꯡꯅ ꯀꯣꯏꯁꯤꯟꯕꯅꯤꯗꯣ꯫ ꯑꯗꯨꯅ ꯍꯤ ꯑꯃ ꯂꯩꯔꯒ ꯉꯥ ꯐꯥꯔꯒ ꯏꯇꯨ ꯃꯆꯥ ꯃꯌꯥꯝ ꯊꯥꯛꯀꯗꯧꯕ ꯍꯤꯃꯨꯛ ꯂꯩ ꯉꯝꯖꯗꯗꯅ ꯌꯥꯝ ꯋꯥꯕ ꯐꯤꯕꯝ ꯑꯃꯗ ꯂꯩꯔꯕꯅꯤ ꯍꯧꯖꯤꯛꯁꯦ꯫ ꯑꯗ ꯃꯁꯥꯁꯨ ꯍꯧꯖꯤꯛ ꯍꯧꯖꯤꯛ ꯀꯔꯤ ꯍꯥꯏ, ꯍꯣꯁꯄꯤꯇꯥꯜꯗ ꯂꯥꯏꯀꯟꯅꯗ ꯂꯩꯔꯤ꯫ ꯑꯗ ꯀꯔꯤ ꯍꯥꯏꯅ ꯍꯥꯏꯗꯧꯅꯣ? ꯑꯗꯨꯅ ꯃꯌꯥꯝꯒꯤ ꯃꯇꯦꯡ ꯈꯔꯒꯗꯪ ꯄꯥꯡꯕꯤꯕ ꯉꯝꯃꯒꯗꯤ, ꯄꯥꯡꯕꯤꯔꯒꯗꯤ ꯑꯗꯨꯛꯀꯤ ꯃꯇꯤꯛ ꯍꯔꯥꯎꯖꯒꯅꯤ, ꯏꯁꯣꯔꯁꯨ ꯄꯦꯟꯕꯤꯒꯅꯤ ꯈꯜꯂꯤ꯫ ꯃꯥꯒꯤ ꯂꯩꯔꯤꯕ ꯀꯟꯗꯤꯁꯟꯁꯤ ꯎꯕꯗ ꯑꯩꯈꯣꯏꯁꯤ ꯀꯔꯤ ꯍꯥꯏꯇꯥꯔꯦ, ꯌꯨꯝ ꯀꯩ ꯐꯛꯂꯥꯡ ꯁꯤ ꯅꯨꯡꯗꯥꯡꯁꯤ ꯐ꯭ꯔꯤꯅꯤ, ꯁꯨꯝꯁꯤ ꯐ꯭ꯔꯤꯅꯤ, ꯊꯣꯡ ꯑꯃ ꯄꯥꯟꯕ ꯅꯠꯇꯦ, ꯈꯥꯅꯤꯡꯉꯥꯏ ꯐꯥꯎ ꯂꯩꯇꯅ ꯂꯣꯏꯅ ꯀꯔꯤ ꯍꯥꯏꯇꯥꯔꯦ, ꯑꯉꯛꯄ ꯁꯪꯁꯥꯔ ꯑꯃꯗ ꯍꯥꯏꯇꯥꯔꯦ ꯂꯩꯔꯤꯕ ꯐꯤꯕꯝꯁꯦ꯫ ꯑꯗꯣ ꯀꯅꯥꯁꯨ ꯃꯌꯥꯝ ꯂꯥꯛꯇꯅ ꯉꯁꯤ ꯏꯕꯨꯡꯉꯣ ꯃꯌꯥꯝ ꯂꯥꯛꯄꯤꯗꯨꯅ ꯃꯇꯦꯡ ꯄꯥꯡꯕꯤꯔꯤꯉꯤ꯫ ꯆꯥꯛ ꯊꯣꯡꯉꯦ, ꯑꯍꯣꯕꯁꯨ ꯊꯣꯡꯉꯦ ꯄꯨꯔꯥ ꯁꯤꯗ꯫ ꯇꯨꯝꯃꯦ, ꯁꯤꯝꯇꯅꯤ ꯂꯣꯜꯂꯦ ꯁꯤꯁꯦ ꯄꯨꯔꯥ꯫ ꯑꯣ, ꯁꯤꯒꯤ ꯐꯃꯨꯡꯁꯦ, ꯐꯃꯨꯡꯒꯤ ꯃꯅꯤꯡꯗ ꯂꯩꯕ ꯐꯃꯨꯡꯗꯣ, ꯑꯗꯨꯁꯨ ꯃꯤ ꯇꯨꯝ ꯂꯩꯔꯣ ꯍꯧꯖꯤꯛꯁꯦ? ꯍꯧꯖꯤꯛ ꯏꯄꯥꯅ ꯇꯨꯝꯃꯝꯕꯅꯤ꯫ ꯏꯅꯥꯎ꯫ ꯑꯩꯒꯤ ꯃꯤꯡ ꯑꯕꯦ ꯀꯧꯋꯦ꯫ ꯑꯩ ꯊꯥꯡꯒ ꯀꯔꯥꯡꯗꯒꯤꯅꯤ꯫ ꯑꯗꯣ ꯈꯔꯅꯤꯒꯤ ꯃꯃꯥꯡꯗ ꯕꯕꯥꯗꯣ ꯃꯐꯝ ꯈꯪꯗꯅ ꯃꯥꯡꯈ꯭ꯔꯦ꯫ ꯑꯗꯣ ꯏꯁꯣꯔꯅ ꯆꯥꯟꯗꯅ ꯕꯕꯥꯗꯣ ꯐꯪꯉꯦ꯫ ꯑꯗꯣ ꯕꯕꯥꯅ ꯁꯨꯔꯒ ꯃꯆꯥꯁꯤꯡꯒꯤ ꯊꯥꯛꯄꯅꯤ꯫ ꯑꯗꯨ ꯕꯕꯥꯅ ꯅꯥꯔ ꯂꯩꯔꯗꯤ ꯀꯅꯥꯅ ꯊꯥꯛꯄꯤꯒꯅꯤ? ꯀꯅꯥꯅ ꯑꯩꯈꯣꯏꯒꯤꯗꯃꯛꯇ ꯀꯅꯥꯅ ꯃꯇꯦꯡ ꯄꯥꯡꯕꯤꯅꯤ? ꯄꯨꯡ 2 ꯁꯨꯅ ꯍꯤꯞꯄ ꯐꯪꯗꯅ ꯕꯕꯥꯅ ꯃꯈꯥꯗ ꯊꯥꯔ ꯇꯨꯝꯃꯦ꯫ ꯑꯗꯨ ꯃꯆꯥꯁꯤꯡꯕꯨ ꯀꯗꯥꯏꯗ ꯀꯩꯗ ꯁꯣꯏꯗꯣꯏꯅꯣ ꯉꯥꯛꯄꯤ ꯁꯦꯟꯕꯤꯔꯛꯄ ꯕꯕꯥꯅ ꯅꯥ ꯂꯩꯔꯒꯅ ꯑꯩꯈꯣꯏ ꯀꯅꯥꯅ ꯌꯦꯡꯁꯤꯟꯕꯤꯗꯣꯏꯕ? ꯏꯅꯥꯎꯅꯨꯄꯥꯁꯤꯒꯤꯗꯃꯛꯇꯁꯨ ꯁ꯭ꯀꯨꯜꯕꯨ ꯀꯥꯕ ꯉꯝꯍꯟꯗꯦ꯫ ꯑꯗꯣ ꯂꯩꯇꯕꯩ ꯃꯔꯝꯅ ꯃꯥꯕꯨ ꯁ꯭ꯀꯨꯜ ꯊꯥꯕꯁꯨ ꯉꯝꯗꯦ꯫ ꯃꯆꯥꯁꯤꯡꯒꯤ ꯅꯣꯡ ꯌꯨꯗꯅꯕꯅꯦꯅ ꯈꯟꯕꯤꯔꯝꯕ ꯌꯨꯝꯁꯦ ꯑꯁꯤꯁꯤꯒꯤꯁꯨ ꯈꯟꯕꯗ ꯌꯥꯝ ꯋꯥꯏ꯫ ꯑꯗꯨꯒ ꯕꯕꯥꯅ ꯍꯌꯦꯡꯋꯥꯏ ꯃꯅꯨꯡ ꯃꯇꯝ ꯆꯥꯗꯅ ꯂꯩꯈꯤꯗꯕ ꯊꯣꯛꯂꯕꯗꯤ ꯃꯆꯥꯁꯤꯡꯁꯤꯗꯤ ꯀꯅꯥꯅ ꯌꯦꯡꯕꯤꯅꯤ? ꯀꯅꯥꯅ ꯇꯥꯛꯄꯤꯅꯤ? ꯑꯩ ꯏꯅꯥꯎꯅꯨꯄꯥꯒꯤ ꯈꯟꯕꯗ ꯌꯥꯝ ꯋꯥꯏ꯫ ꯏꯅꯥꯎꯅꯨꯄꯥ ꯇꯨꯝꯕꯁꯦ ꯃꯥꯒꯤ ꯈꯟꯕꯗ ꯌꯥꯝꯅ ꯋꯥꯏ꯫